ꯑꯥꯀꯥꯁꯕꯥꯅꯤ ꯏꯝꯐꯥꯜ, ꯑꯥꯔ.ꯀꯦ. ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯗ ꯍꯧꯈꯤꯕ ꯄꯨꯡ 24ꯗ ꯀꯣꯚꯤꯗ-19ꯒꯤ ꯑꯅꯧꯕ ꯀꯦꯁ 592 ꯊꯦꯡꯅꯈꯤ꯫ ꯄꯣꯖꯤꯇꯤꯚ ꯑꯣꯏꯕ ꯃꯤꯑꯣꯏ ꯇꯔꯨꯛ ꯁꯤꯈꯤ꯫ ꯔꯥꯖ꯭ꯌ ꯁꯔꯀꯥꯔꯒꯤ ꯁ꯭ꯀꯨꯜ ꯐꯒꯠꯍꯟꯁꯤ ꯃꯤꯁꯟꯒꯤ ꯑꯅꯤꯁꯨꯕ ꯐꯦꯖꯇ ꯌꯥꯎꯒꯗꯕ ꯁ꯭ꯀꯨꯜ 60ꯒꯤ ꯃꯤꯡ ꯂꯥꯎꯊꯣꯛꯂꯦ꯫ ꯇꯨꯔꯤꯖꯝ ꯃꯟꯇ꯭ꯔꯤ ꯑꯣꯏꯅꯥꯝ ꯂꯨꯈꯣꯏꯅ ꯍꯥꯏꯔꯤ, ꯔꯥꯖ꯭ꯌ ꯑꯁꯤꯒꯤ ꯏꯇꯤꯍꯥꯁ ꯁꯥꯒꯣꯟꯅꯔꯕ ꯃꯐꯝꯁꯤꯡ ꯌꯣꯛꯈꯠꯇꯨꯅ ꯁꯔꯀꯥꯔꯅ ꯇꯨꯔꯤꯖꯝ ꯆꯥꯎꯈꯠꯍꯟꯅꯕ ꯂꯦꯞꯇꯅ ꯍꯣꯠꯅꯔꯤ꯫ ꯂꯩꯕꯥꯛ ꯑꯁꯤꯗ ꯀꯣꯚꯤꯗꯀꯤ ꯑꯅꯧꯕ ꯀꯦꯁꯀꯤ ꯃꯁꯤꯡ ꯍꯟꯊꯔꯛꯄ ꯑꯃꯗꯤ ꯅꯥꯕ ꯐꯕꯒꯤ ꯆꯥꯡ ꯍꯦꯟꯒꯠꯂꯛꯄꯗꯒꯤ ꯅꯥꯕ ꯐꯕꯒꯤ ꯆꯥꯡ ꯆꯥꯗ 96.16 ꯌꯧꯔꯦ ꯑꯃꯁꯨꯡ ꯚꯥꯔꯠꯇ ꯍꯧꯖꯤꯛ ꯐꯥꯎꯕꯗ ꯕꯦꯅꯤꯐꯤꯁꯔꯤꯁꯤꯡꯗ ꯀꯣꯚꯤꯗꯀꯤ ꯚꯦꯛꯁꯤꯟ ꯗꯣꯁ ꯀꯣꯇꯤ 27 ꯂꯥꯈ 23 ꯍꯦꯟꯅ ꯀꯥꯞꯈ꯭ꯔꯦ꯫ ꯔꯥꯖ꯭ꯌ ꯈꯔꯗ ꯂꯣꯛꯗꯥꯎꯟꯒꯤ ꯑꯊꯤꯡꯕꯁꯤꯡ ꯀꯣꯝꯊꯣꯛꯅꯔꯕꯁꯨ, ꯀꯣꯚꯤꯗ-19ꯒꯤ ꯂꯥꯏꯆꯠꯀꯤ ꯑꯀꯤꯕ ꯂꯩꯔꯤꯕꯅ ꯃꯤꯌꯥꯝꯅ ꯆꯦꯛꯁꯤꯟꯕ ꯋꯥꯠꯄꯒꯤ ꯊꯧꯑꯣꯡꯁꯤꯡ ꯇꯣꯛꯄꯤꯅꯕ ꯍꯥꯏꯖꯔꯤ꯫ ꯌꯥꯔꯤꯕ ꯃꯈꯩ ꯌꯨꯝꯗꯒꯤ ꯆꯠꯊꯣꯛꯇꯅ ꯂꯩꯕꯤꯌꯨ꯫ ꯇꯉꯥꯏ ꯐꯗꯅ ꯆꯠꯊꯣꯛꯂꯕꯗꯤ ꯐꯦꯁ ꯃꯥꯁꯛ ꯎꯞꯄꯤꯌꯨ, ꯐꯨꯠ 6ꯀꯤ ꯁꯣꯁꯤꯌꯦꯜ ꯗꯤꯁꯇꯦꯟꯁꯤꯡ ꯊꯝꯕꯤꯌꯨ꯫ ꯃꯥꯏ ꯃꯤꯠ ꯑꯃꯗꯤ ꯈꯨꯠ ꯁꯥ ꯇꯣꯏꯅ ꯍꯥꯝꯗꯣꯛꯇꯨꯅ ꯇꯔꯨ ꯇꯅꯥꯟꯅ ꯊꯝꯕꯤꯌꯨ꯫ ꯁꯨꯡꯁꯣꯏ ꯁꯣꯏꯗꯅ ꯚꯦꯛꯁꯤꯟ ꯀꯥꯞꯊꯣꯛꯄꯤꯌꯨ꯫ ꯀꯣꯚꯤꯗꯀ ꯃꯔꯤ ꯂꯩꯅꯕ ꯄꯥꯎꯁꯤꯡꯒꯤꯗꯃꯛ ꯅꯦꯁꯅꯦꯜ ꯍꯦꯜꯞꯂꯥꯏꯟ ꯅꯝꯕꯔ 011-2397-8046 ꯅꯠꯇ꯭ꯔꯒ 1075ꯇ ꯐꯣꯟ ꯇꯧꯕꯤꯕ ꯌꯥꯒꯅꯤ꯫ ꯔꯥꯖ꯭ꯌꯒꯤ ꯍꯦꯜꯞꯂꯥꯏꯟ ꯅꯝꯕꯔꯅ 0385-2411668 ꯑꯃꯁꯨꯡ 1800-345-3818ꯅꯤ꯫ ꯀꯣꯚꯤꯗ-19ꯗꯒꯤ ꯉꯥꯛꯊꯣꯛꯅꯕ ꯇꯉꯥꯏ ꯐꯗꯕ ꯆꯠꯅ ꯀꯥꯡꯂꯣꯟꯁꯤꯡ ꯉꯥꯛꯅ ꯆꯠꯄꯤꯅꯕ ꯔꯥꯖ꯭ꯌꯒꯤ ꯁꯣꯁꯤꯌꯦꯜ ꯋꯦꯜꯐꯤꯌꯔꯒꯤ ꯗꯤꯔꯦꯛꯇꯔ ꯉꯥꯉꯣꯝ ꯎꯇꯝꯅ ꯑꯄꯤꯜ ꯇꯧꯔꯗꯨꯅ ꯍꯥꯏ꯫ ꯃꯤꯌꯥꯝꯕꯨ ꯉꯥꯉꯣꯝ ꯎꯇꯝꯅ ꯈꯨꯔꯨꯝꯖꯔꯤ꯫ ꯅꯨꯡꯁꯤꯖꯔꯕ ꯏꯔꯩꯆꯥꯁꯤꯡ, ꯇꯝꯊꯤꯔꯕ ꯀꯣꯚꯤꯗ-19 ꯂꯥꯏꯆꯠꯇꯒꯤ ꯀꯟꯖꯅꯕꯒꯤꯗꯃꯛ ꯑꯩꯈꯣꯏ ꯑꯃꯨꯛ ꯍꯟꯅ ꯆꯦꯛꯁꯤꯟꯕꯒꯤ ꯐꯤꯔꯦꯞ ꯂꯧꯃꯤꯟꯅꯔꯁꯤ꯫ ꯀꯣꯚꯤꯗꯀꯤ ꯚꯦꯛꯁꯤꯟ ꯁꯨꯡꯁꯣꯏ ꯁꯣꯏꯗꯅ ꯀꯥꯞꯊꯣꯛꯄꯤꯌꯨ, ꯐꯦꯁ ꯃꯥꯁꯛ ꯁꯣꯏꯗꯅ ꯁꯤꯖꯤꯟꯅꯕꯤꯌꯨ, ꯃꯤ ꯑꯃꯒ ꯃꯤ ꯑꯃꯒꯒꯤ ꯃꯔꯛꯇ ꯐꯨꯠ 6ꯀꯤ ꯑꯔꯥꯞꯄ ꯊꯝꯕꯤꯌꯨ, ꯍꯦꯟ ꯁꯦꯅꯤꯇꯥꯏꯖꯔ ꯇꯣꯏꯅ ꯁꯤꯖꯤꯟꯅꯕꯤꯌꯨ, ꯍꯦꯟ ꯋꯥꯁ ꯅꯠꯇ꯭ꯔꯒ ꯁꯥꯄꯣꯟ ꯁꯤꯖꯤꯟꯅꯗꯨꯅ ꯈꯨꯠ ꯁꯥ ꯁꯦꯡꯅ ꯑꯃꯗꯤ ꯇꯣꯏꯅ ꯍꯥꯝꯗꯣꯛꯄꯤꯌꯨ꯫ ꯂꯥꯏꯆꯠ ꯑꯁꯤꯗꯒꯤ ꯉꯥꯛꯊꯣꯛꯅꯕ ꯃꯇꯝ ꯃꯇꯝꯒꯤ ꯑꯣꯏꯅ ꯂꯩꯉꯥꯛꯅ ꯄꯤꯔꯛꯂꯤꯕ ꯆꯠꯅ ꯀꯥꯡꯂꯣꯟꯁꯤꯡ ꯑꯩꯈꯣꯏ ꯈꯨꯗꯤꯡꯃꯛꯅ ꯉꯥꯛꯅ ꯆꯠꯃꯤꯟꯅꯁꯤ꯫ ꯆꯦꯛꯁꯤꯜꯍꯧꯗꯕꯅ ꯃꯔꯝ ꯑꯣꯏꯔꯒ ꯏꯁꯥꯒꯤ ꯑꯃꯗꯤ ꯅꯨꯡꯁꯤꯖꯕ ꯃꯤ ꯑꯃꯒꯤ ꯄꯨꯟꯁꯤ ꯃꯥꯡꯅꯕꯒꯤ ꯂꯝꯕꯤ ꯑꯣꯏꯔꯛꯄ ꯌꯥꯏ꯫ ꯆꯦꯛꯁꯤꯟꯕ ꯍꯥꯏꯕꯁꯤꯅ ꯂꯥꯏꯆꯠ ꯑꯁꯤꯗꯒꯤ ꯉꯥꯛꯊꯣꯛꯅꯕꯒꯤ ꯈ꯭ꯋꯥꯏꯗꯒꯤ ꯐꯔꯕ ꯄꯥꯝꯕꯩꯅꯤ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫ ꯍꯧꯖꯤꯛ ꯃꯄꯨꯡ ꯑꯣꯏꯕ ꯄꯥꯎ꯫ ꯃꯅꯤꯄꯨꯔꯗ ꯍꯧꯈꯤꯕ ꯄꯨꯡ 24ꯗ ꯀꯣꯚꯤꯗ-19ꯒꯤ ꯑꯅꯧꯕ ꯀꯦꯁ 592 ꯊꯦꯡꯅꯕꯒ ꯂꯣꯏꯅꯅ ꯑꯄꯨꯟꯕ ꯄꯣꯖꯤꯇꯤꯚ ꯀꯦꯁꯀꯤ ꯃꯁꯤꯡ 63,538 ꯁꯨꯔꯦ꯫ ꯔꯥꯖ꯭ꯌꯒꯤ ꯍꯛꯁꯦꯜ ꯕꯤꯚꯥꯒꯅ ꯉꯁꯤ ꯅꯨꯃꯤꯗꯥꯡꯋꯥꯏꯔꯝ ꯊꯣꯛꯈꯤꯕ ꯆꯦꯔꯣꯜ ꯑꯃꯗ ꯍꯥꯏ, ꯄꯨꯟꯅ ꯁꯦꯝꯄꯜ 5,873 ꯇꯦꯁ ꯇꯧꯕꯗ ꯃꯤꯑꯣꯏ 592 ꯄꯣꯖꯤꯇꯤꯚ ꯑꯣꯏꯕ ꯊꯦꯡꯅꯈꯤꯕꯅꯤ꯫ ꯉꯁꯤꯒꯤ ꯑꯣꯏꯅ ꯄꯣꯖꯤꯇꯤꯚ ꯑꯣꯏꯕꯒꯤ ꯆꯥꯡ ꯆꯥꯗ 10.1ꯅꯤ꯫ ꯅꯧꯅ ꯄꯣꯖꯤꯇꯤꯚ ꯑꯣꯏꯈꯤꯕꯁꯤꯡ ꯑꯗꯨ ꯏꯝꯐꯥꯜ ꯋꯦꯁꯇꯒꯤ 160, ꯏꯝꯐꯥꯜ ꯏꯁꯇꯒꯤ 103, ꯀꯛꯆꯤꯡꯗꯒꯤ 65, ꯊꯧꯕꯥꯜꯗꯒꯤ 64, ꯕꯤꯁꯅꯨꯄꯨꯔꯗꯒꯤ 57, ꯇꯦꯡꯅꯧꯄꯜꯗꯒꯤ 47, ꯆꯨꯔꯥꯆꯥꯟꯄꯨꯔꯗꯒꯤ 38, ꯎꯈ꯭ꯔꯨꯜꯗꯒꯤ 12, ꯁꯦꯅꯥꯄꯇꯤꯗꯒꯤ ꯅꯤꯄꯥꯟ, ꯇꯃꯦꯡꯂꯣꯡꯗꯒꯤ ꯇꯔꯨꯛ, ꯆꯥꯟꯗꯦꯜ, ꯖꯤꯔꯤꯕꯥꯝ ꯑꯃꯁꯨꯡ ꯀꯥꯝꯖꯣꯡꯗꯒꯤ ꯑꯃꯃꯝꯅꯤ꯫ ꯍꯥꯏꯔꯤꯕ ꯃꯇꯝ ꯑꯁꯤꯒꯤ ꯃꯅꯨꯡꯗ ꯀꯣꯚꯤꯗ-19 ꯄꯣꯖꯤꯇꯤꯚ ꯑꯣꯏꯕ ꯃꯤꯑꯣꯏ ꯇꯔꯨꯛ ꯁꯤꯈꯤꯕꯒ ꯂꯣꯏꯅꯅ ꯁꯤꯈꯤꯕ ꯃꯤꯒꯤ ꯑꯄꯨꯟꯕ ꯃꯁꯤꯡ 1,039 ꯁꯨꯔꯦ꯫ ꯁꯤꯈꯤꯕꯁꯤꯡ ꯑꯗꯨ ꯏꯝꯐꯥꯜ ꯏꯁꯇꯒꯤ ꯑꯍꯨꯝ, ꯀꯛꯆꯤꯡꯗꯒꯤ ꯑꯅꯤ ꯑꯃꯁꯨꯡ ꯏꯝꯐꯥꯜ ꯋꯦꯁꯇꯒꯤ ꯑꯃꯅꯤ꯫ ꯃꯨꯈ꯭ꯌ ꯃꯟꯇ꯭ꯔꯤ ꯑꯦꯟ ꯕꯤꯔꯦꯟꯒꯤ ꯂꯝꯖꯤꯡ ꯃꯈꯥꯗ ꯔꯥꯖ꯭ꯌ ꯁꯔꯀꯥꯔꯅ ꯀꯣꯚꯤꯗ-19 ꯂꯥꯏꯆꯠ ꯃꯄꯨꯡ ꯐꯥꯅ ꯊꯦꯡꯅꯅꯕ ꯂꯦꯞꯇꯅ ꯍꯣꯠꯅꯔꯤ꯫ ꯕꯤꯖꯦꯄꯤ ꯃꯅꯤꯄꯨꯔ ꯄ꯭ꯔꯗꯦꯁꯀꯤ ꯃꯆꯤꯟ ꯆꯠꯄ ꯃꯤꯁꯛ ꯑꯦꯝ ꯑꯁ꯭ꯋꯤꯅꯤ ꯀꯨꯃꯥꯔ ꯁꯤꯡꯅ ꯄꯥꯎꯃꯤꯁꯤꯡꯗ ꯍꯥꯏ, ꯀꯦꯟꯗ꯭ꯔ ꯁꯔꯀꯥꯔꯅꯁꯨ ꯔꯥꯖ꯭ꯌ ꯁꯔꯀꯥꯔꯗ ꯄꯤꯕ ꯌꯥꯕ ꯃꯇꯦꯡ ꯄꯤꯔꯤ꯫ ꯂꯥꯏꯅꯥ ꯂꯥꯏꯆꯠ ꯑꯁꯤ ꯊꯦꯡꯅꯕꯒ ꯃꯔꯤ ꯂꯩꯅꯅ ꯀꯣꯡꯒ꯭ꯔꯦꯁꯅ ꯁꯔꯀꯥꯔꯕꯨ ꯁꯃꯥꯂꯣꯆꯅꯥ ꯇꯧꯔꯤꯕ ꯑꯗꯨꯒꯤ ꯃꯇꯥꯡꯗ ꯁꯦꯡꯗꯣꯛꯂꯗꯨꯅ ꯃꯍꯥꯛꯅ ꯍꯥꯏ, ꯍꯧꯈꯤꯕ ꯆꯍꯤ 4 ꯑꯁꯤꯗ ꯍꯛꯁꯦꯜꯒꯤ ꯏꯟꯐ꯭ꯔꯥꯁ꯭ꯇ꯭ꯔꯛꯆꯔ ꯀꯌꯥ ꯁꯦꯝꯒꯠꯈꯤꯕ ꯑꯁꯤꯅ ꯔꯥꯖ꯭ꯌ ꯑꯁꯤꯅ ꯂꯥꯏꯅꯥ ꯂꯥꯏꯆꯠ ꯑꯁꯤ ꯊꯦꯡꯅꯕꯗ ꯑꯆꯧꯕ ꯃꯇꯦꯡ ꯑꯣꯏꯔꯤ꯫ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯅ ꯂꯥꯏꯔꯕ ꯃꯤꯑꯣꯏ ꯀꯌꯥꯗ ꯂꯦꯞꯇꯅ ꯃꯇꯦꯡ ꯄꯥꯡꯂꯤ꯫ ꯂꯥꯏꯅꯥ ꯂꯥꯏꯆꯠ ꯑꯁꯤꯗꯒꯤ ꯃꯤꯌꯥꯝꯒꯤ ꯄꯨꯟꯁꯤ ꯀꯟꯅꯕ ꯑꯍꯤꯡ ꯅꯨꯡꯊꯤꯜ ꯅꯥꯏꯗꯅ ꯃꯊꯧ ꯇꯧꯔꯤꯕꯁꯤꯡꯕꯨ ꯁꯃꯥꯂꯣꯆꯅꯥ ꯇꯧꯕꯒꯤ ꯃꯣꯔꯦꯜ ꯑꯣꯊꯣꯔꯤꯇꯤ ꯂꯩꯇꯦ ꯍꯥꯏꯅꯁꯨ ꯃꯍꯥꯛꯅ ꯐꯣꯡꯗꯣꯛꯈꯤ꯫ ꯕꯤꯖꯦꯄꯤꯒꯤ ꯁꯦꯕꯥ ꯍꯤ ꯁꯪꯒꯊꯟ 2 ꯄ꯭ꯔꯣꯒ꯭ꯔꯥꯝꯒꯤ ꯃꯈꯥꯗ ꯃꯅꯤꯄꯨꯔ ꯕꯤꯙꯥꯟ ꯁꯚꯥꯒꯤ ꯍꯥꯟꯅꯒꯤ ꯎꯄ ꯑꯙ꯭ꯌꯛꯁ ꯄ꯭ꯔꯦꯁꯣ ꯁꯤꯃꯔꯦꯅ ꯕꯤꯖꯦꯄꯨꯔ ꯆꯤꯉꯥꯏ ꯃꯟꯗꯜꯒ ꯂꯣꯏꯅꯅ ꯉꯁꯤ ꯎꯈ꯭ꯔꯨꯜ ꯖꯤꯂꯥꯒꯤ ꯁꯤꯔꯥꯔꯥꯈꯣꯡ ꯑꯃꯁꯨꯡ ꯔꯤꯟꯒꯨꯏ ꯈꯨꯜꯁꯤꯡꯗ ꯆꯠꯇꯨꯅ ꯃꯐꯝꯁꯤꯡ ꯑꯗꯨꯗ ꯑꯣꯏꯔꯤꯕ ꯀꯣꯚꯤꯗꯀꯤ ꯐꯤꯕꯝ ꯑꯃꯗꯤ ꯂꯥꯏꯅꯥ ꯑꯁꯤ ꯊꯤꯡꯅꯕ ꯁꯦꯝ ꯁꯥꯔꯤꯕꯁꯤꯡ ꯌꯦꯡꯁꯤꯟꯈ꯭ꯔꯦ꯫ ꯃꯤꯑꯣꯏ ꯀꯥꯡꯕꯨ ꯑꯗꯨꯅ ꯈꯨꯜ ꯑꯅꯤ ꯑꯗꯨꯒꯤ ꯀꯣꯚꯤꯗ ꯀꯃꯤꯇꯤꯁꯤꯡꯗ ꯇꯦꯡꯕꯥꯡꯒꯤ ꯄꯣꯠꯂꯝ ꯀꯌꯥꯁꯨ ꯁꯤꯟꯅꯈꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯔꯥꯖ꯭ꯌ ꯁꯔꯀꯥꯔꯒꯤ ꯁ꯭ꯀꯨꯜ ꯐꯒꯠꯍꯟꯁꯤ ꯃꯤꯁꯟ ꯑꯅꯤꯁꯨꯕ ꯐꯦꯖꯇ ꯌꯥꯎꯒꯗꯕ ꯔꯥꯖ꯭ꯌꯒꯤ ꯕꯤꯙꯥꯟ ꯁꯚꯥ ꯀꯦꯟꯗ꯭ꯔ 60ꯒꯤ ꯁ꯭ꯀꯨꯜ 60ꯒꯤ ꯃꯃꯤꯡ ꯁꯤꯛꯁꯥ ꯃꯟꯇ꯭ꯔꯤ ꯑꯦꯁ ꯔꯥꯖꯦꯟ ꯁꯤꯡꯅ ꯂꯥꯎꯊꯣꯛꯈ꯭ꯔꯦ꯫ ꯃꯤꯁꯟ ꯑꯁꯤꯒꯤ ꯑꯅꯤꯁꯨꯕ ꯐꯦꯖ ꯑꯁꯤꯒꯤ ꯃꯅꯨꯡꯗ ꯁ꯭ꯀꯨꯜꯒꯤ ꯏꯟꯐ꯭ꯔꯥꯁ꯭ꯇ꯭ꯔꯛꯆꯔ ꯁꯦꯝꯒꯠꯄ, ꯀ꯭ꯂꯥꯁꯔꯨꯝꯁꯤꯡ ꯁꯦꯝꯖꯤꯟ ꯁꯥꯖꯤꯟꯗꯨꯅ ꯔꯤꯅꯣꯚꯦꯁꯟ ꯇꯧꯕ, ꯇꯣꯏꯂꯦꯠ ꯑꯃꯗꯤ ꯑꯍꯦꯟꯕ ꯀ꯭ꯂꯥꯁꯔꯨꯝꯁꯤꯡ ꯁꯥꯕ ꯑꯃꯗꯤ ꯑꯣꯖꯥꯁꯤꯡꯒꯤ ꯄꯣꯁꯇꯤꯡ ꯑꯦꯔꯦꯟꯖꯃꯦꯟꯠꯅꯆꯤꯡꯕ ꯌꯥꯎꯔꯤ꯫ ꯏꯝꯐꯥꯜꯗ ꯂꯩꯕ ꯑꯣꯜ ꯁꯦꯀ꯭ꯔꯦꯇꯔꯤꯌꯦꯠ ꯀꯟꯐꯔꯦꯟꯁ ꯍꯣꯜꯗ ꯈꯟꯒꯠꯂꯕ ꯁ꯭ꯀꯨꯜ 60ꯒꯤ ꯃꯃꯤꯡꯁꯤꯡ ꯂꯥꯎꯊꯣꯛꯂꯗꯨꯅ ꯁ꯭ꯔꯤ ꯔꯥꯖꯦꯟ ꯍꯥꯏ, ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯍꯧꯗꯣꯛꯈꯤꯕ ꯁ꯭ꯀꯨꯜ ꯐꯒꯠꯍꯟꯁꯤ ꯃꯤꯁꯟꯒꯤ ꯑꯍꯥꯟꯕ ꯐꯦꯖ ꯃꯥꯏ ꯄꯥꯛꯅ ꯄꯥꯏꯈꯠꯂꯕ ꯃꯇꯨꯡꯗ ꯁꯦꯀꯦꯟ ꯐꯦꯖ ꯑꯃꯨꯛ ꯍꯧꯅꯕ ꯊꯧꯔꯥꯡ ꯇꯧꯔꯛꯄꯅꯤ꯫ ꯑꯍꯥꯟꯕ ꯐꯦꯖꯅ ꯁꯔꯀꯥꯔꯒꯤ ꯁ꯭ꯀꯨꯜꯁꯤꯡꯗ ꯃꯍꯩꯔꯣꯏꯁꯤꯡ ꯆꯥꯡ ꯋꯥꯡꯅ ꯇꯝꯅꯔꯛꯄꯗꯒꯤ ꯃꯗꯨꯅ ꯑꯅꯧꯕ ꯑꯥꯁꯥ ꯑꯃ ꯄꯤꯈꯤ꯫ ꯃꯍꯥꯛꯅ ꯍꯥꯏ꯫ ꯑꯅꯧꯕ ꯑꯩꯈꯣꯏꯅ ꯁꯦꯝꯒꯠꯂꯛꯏꯕ ꯁ꯭ꯀꯨꯜꯒꯤ ꯁꯛꯇꯝ ꯃꯌꯥꯝꯁꯤꯡꯁꯤ ꯎꯕ ꯀꯥꯟꯗ ꯍꯥꯟꯅꯒꯤ ꯁ꯭ꯀꯨꯜꯗꯨꯗꯒꯤ ꯑꯩꯈꯣꯏ ꯂꯣꯏꯅꯃꯛ ꯆꯦꯟꯖ ꯑꯃ ꯇꯧꯔꯕꯅꯤ꯫ ꯃꯁꯤ ꯆꯤꯡꯒꯤ ꯑꯔꯥꯞꯄ ꯄꯥꯕꯨꯡꯒꯤꯁꯨ ꯌꯥꯎꯔꯤ꯫ ꯄꯥꯕꯨꯡ ꯁ꯭ꯀꯨꯜꯗꯒ ꯍꯧꯖꯤꯛ ꯑꯩꯈꯣꯏꯅ ꯁꯦꯝꯒꯠꯂꯤꯕ ꯃꯌꯥꯝꯁꯤꯡ ꯑꯁꯦ ꯑꯩꯈꯣꯏ ꯐꯖꯅ ꯁꯦꯝꯒꯠꯄ ꯀꯥꯟꯗ ꯑꯩꯈꯣꯏꯅ ꯈꯪꯕ ꯉꯝꯃꯤ ꯃꯗꯨꯗꯤ ꯁ꯭ꯀꯨꯜ ꯕꯤꯜꯗꯤꯡ ꯈꯔ ꯁꯦꯝꯖꯤꯟꯕꯤꯔꯕ, ꯑꯗꯨꯒ ꯃꯥꯒꯤ ꯂꯩꯔꯤꯕ ꯏꯟꯐ꯭ꯔꯥꯁ꯭ꯇ꯭ꯔꯛꯆꯔꯁꯤꯡꯁꯤ ꯃꯇꯤꯛ ꯆꯥꯅ ꯄꯤꯔꯒ ꯂꯩꯔꯒꯗꯤ ꯑꯩꯈꯣꯏꯒꯤ ꯁꯔꯀꯥꯔꯒꯤ ꯁ꯭ꯀꯨꯜꯁꯤꯡ ꯑꯁꯦ ꯑꯁꯨꯛꯀꯤ ꯃꯇꯤꯛ ꯁꯥꯇ꯭ꯔꯒꯤ ꯃꯁꯤꯡ ꯍꯦꯟꯒꯠꯂꯛꯀꯅꯤ꯫ ꯂꯣꯏꯅꯅ ꯃꯅꯤꯄꯨꯔꯗ ꯗ꯭ꯔꯣꯞ ꯑꯥꯎꯠ ꯁꯥꯇ꯭ꯔꯒꯤ ꯃꯁꯤꯡ ꯍꯦꯟꯒꯠꯂꯛꯏꯕꯁꯦ ꯅꯣꯡꯃ ꯅꯣꯡꯃꯒꯤ ꯃꯌꯦꯡ ꯇꯥꯔꯛꯀꯅꯦꯕ꯫ ꯁ꯭ꯔꯤ ꯔꯥꯖꯦꯟꯅ ꯍꯥꯏ, ꯍꯧꯈꯤꯕ ꯆꯍꯤ ꯈꯔ ꯑꯁꯤꯗ ꯁꯔꯀꯥꯔꯒꯤ ꯁ꯭ꯀꯨꯜꯁꯤꯡ ꯍꯦꯟꯅ ꯐꯒꯠꯍꯟꯗꯨꯅ ꯆꯥꯎꯅ ꯑꯑꯣꯟꯕ ꯑꯃ ꯐꯪꯂꯦ꯫ ꯁ꯭ꯀꯨꯜ ꯐꯒꯠꯍꯟꯁꯤ ꯃꯤꯁꯟꯒꯤ ꯑꯅꯤꯁꯨꯕ ꯐꯦꯖ ꯑꯁꯤ ꯃꯥꯏ ꯄꯥꯛꯅ ꯆꯠꯅꯍꯟꯅꯕ ꯍꯣꯠꯅꯕꯗ ꯁꯔꯀꯥꯔ ꯑꯃꯗꯤ ꯁꯤꯛꯁꯥ ꯕꯤꯚꯥꯒꯇ ꯃꯄꯨꯡ ꯐꯥꯅ ꯃꯇꯦꯡ ꯄꯤꯕꯤꯅꯕꯁꯨ ꯃꯟꯇ꯭ꯔꯤꯅ ꯑꯄꯤꯜ ꯇꯧꯔꯤ꯫ ꯃꯍꯥꯛꯅ ꯍꯥꯏ, ꯑꯅꯤꯁꯨꯕ ꯐꯦꯖꯀꯤ ꯑꯣꯏꯅ ꯁ꯭ꯀꯨꯜ ꯌꯨꯅꯤꯐꯣꯔꯝ, ꯀꯣꯜ ꯂꯤꯛ, ꯁ꯭ꯀꯨꯜ ꯕꯦꯒꯁꯤꯡ ꯑꯃꯗꯤ ꯁꯥꯟꯅ ꯈꯣꯠꯅꯕꯒꯤ ꯄꯣꯠꯂꯝꯁꯤꯡ ꯌꯥꯎꯅ ꯑꯇꯩ ꯄꯣꯠꯂꯝ ꯀꯌꯥ ꯌꯦꯟꯊꯣꯛꯄꯁꯨ ꯑꯊꯨꯕ ꯃꯇꯝꯒꯤ ꯃꯅꯨꯡꯗ ꯍꯧꯔꯒꯅꯤ꯫ ꯊꯧꯔꯝꯗ ꯔꯥꯖ꯭ꯌꯒꯤ ꯁꯤꯛꯁꯥ ꯕꯤꯚꯥꯒꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯇꯨꯔꯤꯖꯝ ꯃꯟꯇ꯭ꯔꯤ ꯑꯣꯏꯅꯥꯝ ꯂꯨꯈꯣꯏ ꯁꯤꯡꯅ ꯍꯥꯏꯔꯤ, ꯔꯥꯖ꯭ꯌ ꯑꯁꯤꯒꯤ ꯃꯔꯨꯑꯣꯏꯕ ꯏꯇꯤꯍꯥꯁꯀ ꯁꯥꯒꯣꯟꯅꯔꯕ ꯃꯐꯝꯁꯤꯡ ꯌꯣꯛꯈꯠꯇꯨꯅ ꯁꯔꯀꯥꯔꯅ ꯔꯥꯖ꯭ꯌ ꯑꯁꯤꯗ ꯇꯨꯔꯤꯖꯝ ꯆꯥꯎꯈꯠꯍꯟꯅꯕꯒꯤ ꯊꯕꯛ ꯂꯦꯞꯇꯅ ꯆꯠꯊꯔꯤ꯫ ꯕꯤꯁꯅꯨꯄꯨꯔ ꯖꯤꯂꯥꯗ ꯇꯨꯔꯤꯖꯝ ꯕꯤꯚꯥꯒꯅ ꯄꯥꯏꯈꯠꯂꯤꯕ ꯇꯣꯉꯥꯟ ꯇꯣꯉꯥꯟꯕ ꯄ꯭ꯔꯣꯖꯦꯛꯁꯤꯡ ꯑꯁꯤ ꯃꯟꯇ꯭ꯔꯤꯅ ꯌꯦꯡꯁꯤꯟꯕꯒꯤ ꯈꯣꯡꯆꯠꯇ ꯍꯥꯏ, ꯔꯥꯖ꯭ꯌ ꯑꯁꯤꯗ ꯀꯣꯚꯤꯗ-19ꯒꯤ ꯐꯤꯕꯝ ꯑꯁꯤ ꯂꯥꯛꯁꯤꯟꯕ ꯉꯝꯂꯛꯂꯕꯗꯤ ꯍꯧꯖꯤꯛ ꯄꯥꯏꯈꯠꯂꯤꯕ ꯇꯨꯔꯤꯖꯝ ꯄ꯭ꯔꯣꯖꯦꯛ ꯑꯌꯥꯝꯕ ꯁꯪꯒꯥꯅꯕ ꯇꯧꯔꯒꯅꯤ꯫ ꯃꯍꯥꯛꯅ ꯍꯥꯏ, ꯃꯨꯈ꯭ꯌ ꯃꯟꯇ꯭ꯔꯤ ꯑꯦꯟ ꯕꯤꯔꯦꯟ ꯁꯤꯡꯒꯤ ꯂꯝꯖꯤꯡ ꯃꯈꯥꯗ ꯔꯥꯖ꯭ꯌ ꯁꯔꯀꯥꯔꯅ INAꯗ ꯂꯩꯔꯤꯕ ꯃꯐꯝ ꯑꯁꯤꯕꯨ ꯃꯔꯨꯑꯣꯏꯕ ꯇꯨꯔꯤꯁ ꯍꯕ ꯑꯃ ꯑꯣꯏꯅ ꯁꯦꯝꯒꯠꯇꯨꯅ ꯑꯅꯤꯁꯨꯕ ꯄ꯭ꯔꯤꯊꯤꯕꯤꯒꯤ ꯂꯥꯟꯖꯥꯎꯗ ꯕꯣꯝ ꯊꯥꯗꯈꯤꯕ ꯔꯥꯖ꯭ꯌ ꯑꯁꯤꯒꯤ ꯂꯝ ꯑꯃꯗꯤ ꯌꯨꯝꯁꯤꯡꯕꯨ ꯏꯇꯤꯍꯥꯁꯀꯤ ꯑꯣꯏꯕ ꯃꯐꯝ ꯑꯃ ꯑꯣꯏꯅ ꯉꯥꯛ ꯁꯦꯟꯗꯨꯅ ꯊꯝꯅꯕꯒꯤ ꯊꯕꯛ ꯆꯠꯊꯔꯤ꯫ ꯃꯍꯥꯛꯅ ꯍꯥꯏ, ꯃꯣꯏꯔꯥꯡꯗ ꯂꯩꯔꯤꯕ INAꯒꯤ ꯁꯍꯤꯗ ꯁꯤꯡ ꯃꯦꯃꯣꯔꯤꯌꯦꯜ ꯀꯝꯄ꯭ꯂꯦꯛꯁ ꯑꯁꯤ ꯏꯟꯗꯤꯌꯟ ꯅꯦꯁꯅꯦꯜ ꯑꯥꯔꯃꯤꯒꯤ ꯂꯥꯟꯃꯤꯁꯤꯡꯗ ꯀꯠꯊꯣꯛꯂꯕ ꯋꯥꯔ ꯃꯦꯃꯣꯔꯤꯌꯦꯜ ꯑꯃꯅꯤ꯫ ꯍꯥꯟꯅꯒꯤ ꯐꯤꯕꯝ ꯀꯥꯏꯗꯅ ꯌꯨꯝ ꯑꯗꯨꯕꯨ ꯉꯥꯛ ꯁꯦꯟꯗꯨꯅ ꯊꯝꯂꯝꯕꯒꯤꯗꯃꯛ ꯃꯟꯇ꯭ꯔꯤꯅ ꯂꯝ ꯑꯗꯨꯒꯤ ꯃꯄꯨꯒꯤ ꯃꯐꯝꯗ ꯇꯧꯕꯤꯃꯜ ꯈꯪꯕꯁꯨ ꯎꯠꯈꯤ꯫ ꯃꯟꯇ꯭ꯔꯤꯒꯤ ꯈꯣꯡꯆꯠ ꯑꯗꯨꯗ MLA P ꯁꯔꯠꯆꯟꯗ꯭ꯔ ꯁꯤꯡ ꯑꯃꯁꯨꯡ ꯇꯨꯔꯤꯖꯝ ꯕꯤꯚꯥꯒꯀꯤ ꯃꯀꯣꯛ ꯊꯣꯡꯕ ꯑꯣꯐꯤꯁꯤꯌꯦꯜ ꯀꯌꯥꯁꯨ ꯂꯣꯏꯅꯈꯤ꯫ ꯊꯥꯎꯒꯤ ꯃꯃꯜ ꯍꯦꯟꯒꯠꯂꯛꯄꯒꯤ ꯃꯥꯌꯣꯛꯇ ꯂꯩꯕꯥꯛ ꯁꯤꯟꯕ ꯊꯨꯡꯕꯗ ꯊꯛꯈꯥꯏ ꯑꯃ ꯁꯨꯞꯅ ꯆꯠꯊꯒꯗꯕ ꯄ꯭ꯔꯣꯇꯦꯁꯀꯤ ꯁꯔꯨꯛ ꯑꯃ ꯑꯣꯏꯅ ꯉꯁꯤ ꯂꯦꯐ ꯗꯣꯜꯁꯤꯡꯅ ꯏꯝꯐꯥꯜꯒꯤ ꯋꯥꯡꯈꯩꯗ ꯂꯩꯕ ꯅꯤꯡꯊꯦꯝ ꯄꯨꯈ꯭ꯔꯤ ꯃꯄꯥꯟꯗ ꯄ꯭ꯔꯣꯇꯦꯁ ꯃꯤꯐꯝ ꯄꯥꯡꯊꯣꯛꯈ꯭ꯔꯦ꯫ ꯃꯥꯂꯦꯝꯒꯤ ꯌꯣꯒ ꯅꯨꯃꯤꯠ ꯄꯥꯂꯟ ꯊꯥ ꯑꯁꯤ 21ꯗ ꯄꯥꯛ ꯁꯟꯅ ꯄꯥꯡꯊꯣꯛꯀꯅꯤ꯫ ꯄꯥꯂꯟ ꯊꯧꯔꯝ ꯑꯁꯤꯒꯤ ꯀꯨꯝꯁꯤ ꯆꯍꯤꯒꯤ ꯊꯤꯝꯗꯤ ꯍꯛꯆꯥꯡ ꯐꯅ ꯍꯤꯡꯕꯗ ꯌꯣꯒ ꯍꯥꯏꯕꯁꯤꯅꯤ꯫ ꯌꯨꯅꯥꯏꯇꯦꯗ ꯅꯦꯁꯟꯁ ꯖꯦꯅꯔꯦꯜ ꯑꯦꯁꯦꯝꯕ꯭ꯂꯤꯅ 2014ꯒꯤ ꯗꯤꯁꯦꯝꯕꯔ 11ꯗ ꯖꯨꯟ 21ꯕꯨ ꯃꯥꯂꯦꯝꯒꯤ ꯌꯣꯒ ꯅꯨꯃꯤꯠ ꯍꯥꯏꯅ ꯄꯥꯂꯟ ꯇꯧꯅꯕ ꯋꯥꯔꯦꯞ ꯂꯧꯈꯤꯕꯅꯤ꯫ ꯏꯪ 2015ꯗꯒꯤ ꯍꯧꯗꯨꯅ ꯅꯨꯃꯤꯠ ꯑꯁꯤ ꯃꯥꯂꯦꯝ ꯁꯤꯟꯕ ꯊꯨꯡꯕꯗ ꯄꯥꯂꯟ ꯇꯧꯗꯨꯅ ꯂꯥꯛꯂꯤ꯫ ꯃꯥꯂꯦꯝ ꯁꯤꯟꯕ ꯊꯨꯡꯕꯗ ꯀꯣꯚꯤꯗ-19 ꯂꯥꯏꯆꯠꯀꯤ ꯑꯆꯧꯕ ꯆꯩꯊꯦꯡ ꯐꯪꯂꯤꯕ ꯑꯁꯤꯗ ꯌꯣꯒꯒꯤ ꯃꯔꯨ ꯑꯣꯏꯕꯁꯨ ꯅꯣꯡꯃ ꯅꯣꯡꯃꯒꯤ ꯍꯦꯟꯒꯠꯂꯛꯂꯤ꯫ ꯂꯥꯏꯆꯠ ꯑꯁꯤ ꯁꯟꯗꯣꯛꯂꯤꯉꯩ ꯃꯅꯨꯡꯗ ꯃꯤꯑꯣꯏ ꯀꯌꯥꯅ ꯃꯁꯥ ꯃꯁꯥꯒꯤ ꯌꯨꯝꯗ ꯌꯣꯒꯕꯨ ꯅꯤꯡꯊꯤꯖꯅ ꯁꯥꯟꯅꯗꯨꯅ ꯍꯛꯆꯥꯡ ꯐꯅ ꯂꯩꯅꯕ, ꯏꯝꯃ꯭ꯌꯨꯟ ꯁꯤꯁꯇꯦꯝ ꯀꯟꯈꯠꯍꯟꯅꯕ, ꯅꯥꯏꯇꯣꯝ ꯇꯥꯕꯒꯤ ꯋꯥꯈꯜ ꯅꯨꯡꯉꯥꯏꯇꯕ ꯀꯣꯛꯍꯟꯅꯕ ꯑꯃꯁꯨꯡ ꯂꯥꯏꯆꯠ ꯑꯁꯤꯒꯤ ꯑꯀꯤꯕꯅ ꯂꯥꯛꯍꯠꯄ ꯀꯌꯥꯗꯒꯤ ꯉꯥꯛꯊꯣꯛꯅꯕ ꯍꯣꯠꯅꯕꯗ ꯆꯥꯎꯅ ꯀꯥꯟꯅꯕ ꯐꯪꯍꯜꯂꯤ꯫ ꯌꯣꯒꯗ ꯌꯥꯎꯔꯤꯕ ꯁꯣꯔ ꯍꯣꯟꯕꯒꯤ ꯑꯦꯛꯁꯔꯁꯥꯏꯖꯅ ꯃꯤꯑꯣꯏꯕꯒꯤ ꯊꯕꯣꯡꯕꯤ ꯐꯅ ꯊꯝꯕꯗ ꯆꯥꯎꯅ ꯃꯇꯦꯡ ꯑꯣꯏꯔꯤ꯫ ꯍꯛꯆꯥꯡ ꯐꯅ ꯂꯩꯕ ꯍꯥꯏꯕꯁꯤꯗ ꯉꯁꯤꯗꯤ ꯌꯣꯒ ꯍꯥꯏꯕꯁꯤ ꯌꯥꯎꯗꯕ ꯌꯥꯗ꯭ꯔꯕ ꯄꯨꯟꯁꯤꯒꯤ ꯃꯆꯜ ꯑꯃ ꯑꯣꯏꯔꯦ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯂꯩꯕꯥꯛ ꯑꯁꯤꯗ ꯀꯣꯚꯤꯗ-19 ꯅꯥꯕꯒꯤ ꯆꯥꯡ ꯍꯟꯊꯔꯛꯇꯨꯅ ꯍꯧꯖꯤꯛ ꯑꯦꯛꯇꯤꯚ ꯀꯦꯁ 7,60,019 ꯈꯛꯇ ꯉꯥꯏꯔꯦ꯫ ꯉꯥꯛꯁꯦꯜ ꯃꯟꯇ꯭ꯔꯥꯂꯌꯅ ꯍꯥꯏ, ꯍꯧꯈꯤꯕ ꯄꯨꯡ 24ꯗ ꯀꯣꯚꯤꯗ-19 ꯄꯣꯖꯤꯇꯤꯚ ꯑꯣꯏꯕ ꯑꯅꯧꯕ ꯀꯦꯁ 60,753 ꯊꯦꯡꯅꯈꯤ꯫ ꯍꯥꯏꯔꯤꯕ ꯃꯇꯝ ꯑꯁꯤꯗ ꯀꯣꯚꯤꯗ-19 ꯅꯥꯕ ꯃꯤ 97,743 ꯅꯥꯕ ꯐꯗꯨꯅ ꯗꯤꯁꯆꯥꯔꯖ ꯇꯧꯈꯤ꯫ ꯍꯧꯖꯤꯛ ꯐꯥꯎꯕꯗ ꯂꯩꯕꯥꯛ ꯑꯁꯤꯗ ꯂꯥꯏꯅꯥ ꯑꯁꯤ ꯅꯥꯕ ꯐꯈꯤꯕ ꯃꯁꯤꯡ 2,96,78,000 ꯁꯨꯔꯦ꯫ ꯍꯧꯈꯤꯕ ꯅꯨꯃꯤꯠ 37ꯅꯤ ꯑꯁꯤꯗ ꯑꯅꯧꯕ ꯀꯦꯁꯀꯤ ꯃꯁꯤꯡ ꯍꯟꯊꯔꯛꯄ ꯑꯃꯁꯨꯡ ꯅꯥꯕ ꯐꯕꯒꯤ ꯃꯁꯤꯡ ꯍꯦꯟꯒꯠꯂꯛꯄꯗꯒꯤ ꯂꯩꯕꯥꯛ ꯑꯁꯤꯗ ꯅꯥꯕ ꯐꯕꯒꯤ ꯆꯥꯡ ꯆꯥꯗ 96.16 ꯌꯧꯔꯦ꯫ ꯆꯌꯣꯜꯒꯤ ꯑꯣꯏꯅ ꯅꯥꯕ ꯐꯕꯒꯤ ꯆꯥꯡ ꯑꯁꯤ ꯆꯥꯗ 3.58ꯅꯤ, ꯑꯗꯨꯒ ꯅꯣꯡꯃꯒꯤ ꯑꯣꯏꯅ ꯅꯥꯕ ꯐꯕꯒꯤ ꯆꯥꯡꯅ ꯆꯥꯗ 2.98ꯅꯤ꯫ ꯍꯧꯈꯤꯕ ꯄꯨꯡ 24ꯗ ꯂꯥꯏꯅꯥ ꯑꯁꯤꯒꯤ ꯃꯤꯑꯣꯏ 1,647 ꯁꯤꯈꯤꯕꯒ ꯂꯣꯏꯅꯅ ꯁꯤꯈꯤꯕ ꯑꯄꯨꯟꯕ ꯃꯁꯤꯡ 3,85,000 ꯌꯧꯔꯦ꯫ ꯂꯩꯕꯥꯛ ꯑꯁꯤꯗ ꯍꯧꯖꯤꯛ ꯐꯥꯎꯗ ꯕꯦꯅꯤꯐꯤꯁꯔꯤ ꯀꯣꯇꯤ 27 ꯂꯥꯈ 33ꯗ ꯀꯣꯚꯤꯗ-19 ꯇꯤꯀꯥ ꯊꯥꯈ꯭ꯔꯦ꯫ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯥꯂꯌꯅ ꯍꯥꯏ, ꯍꯧꯈꯤꯕ ꯄꯨꯡ 24ꯗ ꯃꯤꯑꯣꯏ ꯂꯥꯈ 33 ꯔꯣꯝꯗ ꯀꯣꯚꯤꯗ-19 ꯚꯦꯛꯁꯤꯟ ꯀꯥꯞꯈ꯭ꯔꯦ꯫ ꯇꯤꯀꯥ ꯊꯥꯗꯣꯛꯄ ꯍꯥꯏꯕꯁꯤꯅ ꯀꯣꯚꯤꯗ-19 ꯂꯥꯏꯆꯠ ꯊꯦꯡꯅꯕꯒꯤ ꯑꯆꯧꯕ ꯂꯥꯟꯖꯪ ꯑꯃ ꯑꯣꯏꯔꯤ꯫ ꯁꯔꯀꯥꯔ ꯑꯁꯤꯅ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯒ ꯂꯣꯏꯅꯅ ꯇꯤꯀꯥ ꯊꯥꯕꯒꯤ ꯊꯧꯔꯝ ꯄꯥꯛ ꯁꯟꯅ ꯆꯠꯊꯈꯤꯒꯅꯤ꯫ ꯀꯦꯟꯗ꯭ꯔꯒꯤ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯥꯂꯌꯅ ꯍꯥꯏꯔꯤ, ꯍꯧꯖꯤꯛ ꯂꯩꯕꯥꯛ ꯑꯁꯤꯒꯤ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯗ ꯀꯣꯚꯤꯗ-19 ꯚꯦꯛꯁꯤꯟ ꯗꯣꯁ ꯀꯣꯇꯤ 2 ꯂꯥꯈ 87 ꯍꯦꯟꯕ ꯂꯩꯔꯤ꯫ ꯃꯟꯇ꯭ꯔꯥꯂꯌꯅ ꯍꯥꯏ, ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯗ ꯀꯣꯚꯤꯗ ꯚꯦꯛꯁꯤꯟ ꯗꯣꯁ ꯀꯣꯇꯤ 28 ꯂꯥꯈ 50 ꯍꯦꯟꯅ ꯀꯥꯞꯈ꯭ꯔꯦ꯫ ꯃꯁꯤꯒꯤ ꯃꯊꯛꯇ ꯂꯥꯛꯂꯤꯕ ꯅꯨꯃꯤꯠ ꯍꯨꯝꯅꯤ ꯑꯁꯤꯗ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗ ꯗꯣꯁ 52,26,000 ꯄꯤꯒꯅꯤ ꯍꯥꯏꯕꯒꯤ ꯊꯥꯖꯕꯁꯨ ꯊꯝꯈꯤ꯫ ICMR, Bharat ꯕꯥꯏꯑꯣꯇꯦꯛ ꯑꯃꯁꯨꯡ NIV ꯄꯨꯅꯦꯅ ꯄꯨꯟꯅ ꯄꯥꯡꯊꯣꯛꯃꯤꯟꯅꯗꯨꯅ ꯄꯨꯊꯣꯛꯃꯤꯟꯅꯈꯤꯕ ꯚꯥꯔꯠꯀꯤ ꯑꯍꯥꯟꯕ ꯀꯣꯚꯤꯗꯀꯤ ꯚꯦꯛꯁꯤꯟ ꯀꯣꯚꯦꯛꯁꯤꯟ ꯑꯁꯤ ꯀꯣꯚꯤꯗꯀꯤ ꯚꯦꯔꯤꯌꯦꯟꯠ ꯃꯈꯜ ꯈꯨꯗꯤꯡꯃꯛꯇ ꯀꯥꯟꯅꯕ ꯐꯪꯏ꯫ AIR ꯅ꯭ꯌꯨꯖꯀ ꯑꯈꯟꯅꯅ ꯎꯅꯕꯗ NIV ꯄꯨꯅꯦꯒꯤ ꯗꯤꯔꯦꯛꯇꯔ ꯗꯣꯛꯇꯔ ꯄ꯭ꯔꯤꯌꯥ ꯑꯕ꯭ꯔꯥꯍꯝꯅ ꯍꯥꯏ, ꯚꯥꯏꯔꯁ ꯑꯁꯤ ꯑꯇꯩ ꯚꯦꯔꯤꯌꯦꯟꯠ ꯀꯌꯥꯃꯔꯨꯝ ꯂꯥꯛꯄ ꯌꯥꯏ ꯍꯥꯏꯕ ꯆꯤꯡꯅꯕꯗꯒꯤ ꯃꯥꯂꯦꯝꯒꯤ ꯕꯩꯒ꯭ꯌꯥꯅꯤꯛ ꯀꯌꯥꯅ ꯃꯁꯤꯒꯤ ꯃꯇꯥꯡꯗ ꯀꯨꯞꯅ ꯊꯤꯖꯤꯜꯂꯤ꯫ ꯗꯣꯛꯇꯔ ꯑꯕ꯭ꯔꯥꯍꯝꯅ ꯀꯣꯚꯤꯗ-19ꯒꯤ ꯚꯦꯛꯁꯤꯟ ꯀꯔꯤ ꯀꯥꯟꯅꯕꯒꯦ ꯍꯥꯏꯕꯗꯨꯒꯤ ꯃꯇꯥꯡꯗꯁꯨ ꯁꯨꯒꯥꯏꯅ ꯐꯣꯡꯗꯣꯛꯈꯤ꯫ ꯗꯣꯛꯇꯔ ꯑꯕ꯭ꯔꯥꯍꯝꯒ ꯎꯅꯕꯒꯤ ꯊꯧꯔꯝ ꯉꯁꯤ ꯅꯨꯃꯤꯗꯥꯡ ꯄꯨꯡ 9 ꯃꯤꯅꯤꯠ 15ꯗ ꯑꯥꯀꯥꯁꯕꯥꯅꯤꯒꯤ FM gold channel ꯁꯟꯗꯣꯛꯀꯅꯤ꯫ ꯀꯦꯟꯗ꯭ꯔꯒꯤ ꯍꯣꯝ ꯑꯦꯐꯤꯌꯔꯁ ꯃꯟꯇ꯭ꯔꯥꯂꯌꯅ ꯀꯣꯚꯤꯗ ꯂꯥꯏꯆꯠꯀꯤ ꯁꯦꯀꯦꯟ ꯋꯦꯕ ꯑꯁꯤ ꯉꯥꯛꯊꯣꯛꯅꯕ ꯔꯥꯖ꯭ꯌꯁꯤꯡ ꯑꯃꯁꯨꯡ ꯌꯨꯅꯤꯌꯟ ꯇꯦꯔꯤꯇꯣꯔꯤꯁꯤꯡꯗ ꯑꯊꯤꯡꯕ ꯊꯝꯕ ꯑꯃꯗꯤ ꯀꯣꯝꯊꯣꯛꯄ ꯀꯌꯥ ꯆꯠꯅꯍꯜꯂꯕꯁꯨ ꯃꯈꯥ ꯇꯥꯅ ꯆꯦꯛꯁꯤꯟꯅꯕ ꯍꯥꯏꯔꯤ꯫ ꯃꯟꯇ꯭ꯔꯥꯂꯌ ꯑꯁꯤꯅ ꯔꯥꯖ꯭ꯌꯁꯤꯡ ꯑꯃꯁꯨꯡ ꯌꯨꯅꯤꯌꯟ ꯇꯦꯔꯤꯇꯣꯔꯤꯁꯤꯡꯗ ꯀꯣꯚꯤꯗ-19ꯗꯒꯤ ꯉꯥꯛꯊꯣꯛꯅꯕ ꯑꯦꯄ꯭ꯔꯣꯄ꯭ꯔꯤꯌꯦꯠ ꯕꯤꯍꯦꯕꯤꯌꯔ ꯉꯥꯛꯅ ꯆꯠꯅꯕ, ꯇꯦꯁ ꯇꯧꯊꯣꯛꯄ, ꯂꯥꯏꯑꯣꯡ ꯈꯪꯗꯣꯛꯄ, ꯂꯥꯌꯦꯡꯕ ꯑꯃꯗꯤ ꯚꯦꯛꯁꯤꯟ ꯀꯥꯞꯄ ꯍꯥꯏꯕ ꯄꯥꯝꯕꯩ ꯃꯉꯥ ꯑꯁꯤ ꯉꯥꯛꯅ ꯆꯠꯅꯕ ꯍꯥꯏꯔꯤ꯫ ꯔꯥꯖ꯭ꯌꯒꯤ ꯆꯤꯐ ꯁꯦꯀ꯭ꯔꯦꯇꯔꯤꯁꯤꯡꯗ ꯏꯕ ꯆꯤꯊꯤꯗ ꯀꯦꯟꯗ꯭ꯔꯒꯤ ꯍꯣꯝ ꯁꯦꯀ꯭ꯔꯦꯇꯔꯤ ꯑꯖꯌ ꯚꯜꯂꯥꯅ ꯍꯥꯏ, ꯃꯐꯝ ꯃꯐꯝꯒꯤ ꯑꯣꯏꯅ ꯑꯣꯏꯔꯤꯕ ꯐꯤꯕꯝ ꯑꯗꯨ ꯀꯨꯞꯅ ꯌꯦꯡꯁꯤꯜꯂꯕ ꯃꯇꯨꯡꯗ ꯑꯊꯤꯡꯕ ꯊꯝꯕ ꯅꯠꯇ꯭ꯔꯒ ꯑꯊꯤꯡꯕ ꯀꯣꯝꯊꯣꯛꯅꯕꯒꯤ ꯋꯥꯔꯦꯞ ꯂꯧꯒꯗꯕꯅꯤ꯫ ꯀꯣꯔꯣꯅꯥ ꯚꯥꯏꯔꯁꯀꯤ ꯑꯣꯏꯔꯛꯂꯤꯕ ꯐꯤꯕꯝ ꯑꯁꯤ ꯌꯦꯡꯂꯒ ꯇꯦꯁ ꯇꯧꯕꯒꯤ ꯆꯥꯡ ꯍꯦꯟꯒꯠꯍꯟꯅꯕꯁꯨ ꯃꯍꯥꯛꯅ ꯍꯥꯏꯔꯤ꯫ ꯀꯣꯚꯤꯗ-19ꯒꯤ ꯂꯥꯏꯆꯠ ꯊꯦꯡꯅꯅꯕꯒꯤꯗꯃꯛ ꯚꯦꯛꯁꯤꯅꯦꯁꯟ ꯍꯥꯏꯕꯁꯤ ꯌꯥꯝꯅ ꯃꯔꯨ ꯑꯣꯏꯕ ꯑꯃꯅꯤ ꯍꯥꯏꯅꯁꯨ ꯁ꯭ꯔꯤ ꯚꯜꯂꯥꯅ ꯍꯥꯏꯔꯤ꯫ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯅ ꯃꯤ ꯃꯁꯤꯡ ꯆꯥꯡ ꯋꯥꯡꯅ ꯚꯦꯛꯁꯤꯟ ꯀꯥꯞꯊꯣꯛꯄ ꯉꯝꯅꯕ ꯊꯧꯔꯥꯡ ꯄꯥꯏꯈꯠꯅꯕꯁꯨ ꯍꯣꯝ ꯁꯦꯀ꯭ꯔꯦꯇꯔꯤꯅ ꯈꯪꯍꯜꯂꯤ꯫ ꯇꯣꯉꯥꯟ ꯇꯣꯉꯥꯟꯕ ꯔꯥꯖ꯭ꯌꯁꯤꯡ ꯑꯃꯁꯨꯡ ꯌꯨꯅꯤꯌꯟ ꯇꯦꯔꯤꯇꯣꯔꯤꯁꯤꯡꯗ ꯂꯤꯀ꯭ꯋꯤꯗ ꯃꯦꯗꯤꯀꯦꯜ ꯑꯣꯛꯁꯤꯖꯦꯟ ꯌꯦꯟꯊꯣꯛꯄꯒꯤ ꯊꯕꯛꯇ ꯏꯟꯗꯤꯌꯟ ꯔꯦꯜꯋꯦꯁꯅ ꯂꯦꯞꯇꯅ ꯊꯧꯗꯥꯡ ꯂꯧꯔꯤ꯫ ꯔꯦꯜ ꯃꯟꯇ꯭ꯔꯥꯂꯌꯅ ꯍꯥꯏ, ꯑꯣꯛꯁꯤꯖꯦꯟ ꯑꯦꯛꯁꯄ꯭ꯔꯦꯁ ꯔꯦꯜꯒꯥꯔꯤꯁꯤꯡꯅ ꯂꯩꯕꯥꯛꯀꯤ ꯇꯣꯉꯥꯟ ꯇꯣꯉꯥꯟꯕ ꯃꯐꯝ ꯀꯌꯥꯗ liquid medical oxygen metric ton 32,464 ꯄꯨꯊꯣꯛ ꯄꯨꯁꯤꯟ ꯇꯧꯗꯨꯅ ꯁꯤꯡꯊꯥꯅꯤꯡꯉꯥꯏ ꯑꯣꯏꯕ ꯃꯑꯣꯡꯗ ꯊꯕꯛ ꯄꯥꯏꯈꯠꯂꯤ꯫ ꯔꯦꯜ ꯃꯟꯇ꯭ꯔꯥꯂꯌꯅ ꯃꯈꯥ ꯇꯥꯅ ꯍꯥꯏ, ꯑꯣꯛꯁꯤꯖꯦꯟ ꯑꯦꯛꯁꯄ꯭ꯔꯦꯁ ꯔꯦꯜꯒꯥꯔꯤ 448ꯅ ꯑꯣꯛꯁꯤꯖꯦꯟ ꯄꯨꯊꯣꯛ ꯄꯨꯁꯤꯟ ꯇꯧꯗꯨꯅ ꯔꯥꯖ꯭ꯌꯁꯤꯡ ꯑꯃꯁꯨꯡ ꯌꯨꯅꯤꯌꯟ ꯇꯦꯔꯤꯇꯣꯔꯤꯁꯤꯡꯒꯤ ꯑꯣꯛꯁꯤꯖꯦꯟꯒꯤ ꯑꯋꯥꯠꯄ ꯃꯦꯟꯈꯠꯂꯤ꯫ ꯅꯥꯒꯥꯂꯦꯟꯗ ꯍꯧꯈꯤꯕ ꯅꯨꯃꯤꯠ 7ꯅꯤ ꯑꯁꯤꯗ ꯀꯣꯚꯤꯗ-19 ꯄꯣꯖꯤꯇꯤꯚ ꯑꯣꯏꯕꯒꯤ ꯆꯥꯡ ꯍꯟꯊꯔꯛꯂꯤ꯫ ꯉꯔꯥꯡ ꯃꯤꯑꯣꯏ 362 ꯀꯣꯚꯤꯗ-19 ꯄꯣꯖꯤꯇꯤꯚ ꯑꯣꯏꯕꯗꯒꯤ ꯅꯥꯕ ꯐꯈꯤ, ꯑꯗꯨꯒ ꯃꯤꯑꯣꯏ 56ꯅ ꯅꯧꯅ ꯄꯣꯖꯤꯇꯤꯚ ꯑꯣꯏꯈꯤ꯫ ꯅꯥꯕ ꯐꯔꯛꯄꯒꯤ ꯆꯥꯡ ꯆꯥꯗ 96.67 ꯌꯧꯔꯦ꯫ ꯑꯄꯨꯟꯕ ꯄꯣꯖꯤꯇꯤꯚ ꯑꯣꯏꯕ ꯀꯦꯁ ꯃꯁꯤꯡ 24,097ꯀꯤ ꯃꯅꯨꯡꯗ 20,887 ꯅꯥꯕ ꯐꯈ꯭ꯔꯦ꯫ ꯑꯦꯛꯇꯤꯚ ꯀꯦꯁꯇ ꯍꯧꯖꯤꯛ ꯃꯤꯑꯣꯏ 2,059 ꯂꯩꯔꯤ꯫ ꯂꯥꯏꯆꯠ ꯑꯁꯤꯗ ꯅꯧꯅ ꯃꯤꯑꯣꯏ ꯑꯃ ꯂꯩꯈꯤꯗꯕꯒ ꯂꯣꯏꯅꯅ ꯂꯩꯈꯤꯗꯕ ꯃꯁꯤꯡ 453 ꯌꯧꯈ꯭ꯔꯦ꯫ ꯇꯣꯀꯤꯌꯣ ꯑꯣꯂꯦꯝꯄꯤꯛꯁ ꯒꯦꯝꯁ ꯍꯧꯒꯗꯕ ꯅꯨꯃꯤꯠ 35ꯅꯤꯗ ꯉꯥꯏꯁꯤꯜꯂꯛꯄꯒ ꯂꯣꯏꯅꯅ ꯉꯁꯤꯒꯤ ꯑꯣꯏꯅ ꯅꯨꯄꯤ ꯔꯦꯁꯂꯔ ꯚꯤꯅꯦꯁ ꯚꯣꯒꯠꯀꯤ ꯃꯔꯝꯗ ꯈꯪꯃꯤꯟꯅꯁꯤ꯫ 1994 ꯑꯣꯒꯁ 25ꯗ ꯍꯔꯤꯌꯥꯅꯥꯒꯤ ꯚꯤꯋꯥꯅꯤ ꯖꯤꯂꯥꯗ ꯄꯣꯛꯈꯤꯕꯤ ꯚꯤꯅꯦꯁ ꯀꯃꯟꯋꯦꯜꯊ ꯑꯃꯁꯨꯡ ꯑꯦꯁꯤꯌꯥꯟ ꯒꯦꯝꯁ ꯑꯅꯤꯃꯛꯇ ꯒꯣꯜꯗ ꯃꯦꯗꯜ ꯐꯪꯈꯤꯕꯤ ꯚꯥꯔꯠꯀꯤ ꯑꯍꯥꯟꯕ ꯅꯨꯄꯤ ꯔꯦꯁꯂꯔꯅꯤ꯫ ꯅꯨꯔ ꯁꯨꯜꯇꯥꯟꯗ ꯄꯥꯡꯊꯣꯛꯄ ꯆꯦꯝꯄꯤꯌꯟꯁꯤꯞꯇ ꯕ꯭ꯔꯣꯟꯖ ꯃꯦꯗꯜ ꯐꯪꯗꯨꯅ ꯃꯍꯥꯛ ꯀꯤꯂꯣꯒ꯭ꯔꯥꯝ 53 ꯀꯥꯡꯂꯨꯞꯇ ꯇꯣꯀꯤꯌꯣ ꯑꯣꯂꯦꯝꯄꯤꯛꯁꯇ ꯌꯥꯎꯅꯕ ꯈꯟꯈꯤꯕꯅꯤ꯫ ꯃꯍꯥꯛ ꯍꯧꯖꯤꯛ ꯍꯪꯒꯦꯔꯤꯒꯤ ꯀꯣꯆ ꯋꯨꯂꯔ ꯑꯦꯀꯣꯁꯀꯤ ꯃꯈꯥꯗ ꯇ꯭ꯔꯦꯅꯤꯡ ꯆꯠꯊꯔꯤ꯫ ꯇꯣꯀꯤꯌꯣ ꯑꯣꯂꯦꯝꯄꯤꯛꯁꯇ ꯚꯤꯅꯦꯁ ꯐꯣꯒꯠ ꯃꯦꯗꯜ ꯑꯃꯗꯤ ꯐꯪꯒꯅꯤ ꯍꯥꯏꯅ ꯆꯥꯎꯅ ꯑꯥꯁꯥ ꯇꯧꯔꯤꯕꯤ ꯁꯥꯟꯅꯔꯣꯏ ꯑꯃꯅꯤ꯫ ꯂꯣꯏꯁꯤꯜꯂꯛꯄꯗ, ꯀꯣꯚꯤꯗ-19 ꯉꯥꯛꯊꯣꯛꯅꯕ ꯐꯦꯁ ꯃꯥꯁꯛ ꯎꯞꯄ, ꯐꯨꯠ 6 ꯂꯥꯞꯅꯅ ꯂꯩꯕ, ꯈꯨꯠ ꯁꯥ ꯑꯃꯗꯤ ꯃꯥꯏ ꯃꯤꯠ ꯇꯔꯨ ꯇꯅꯥꯟꯅ ꯊꯝꯕ ꯍꯥꯏꯕ ꯑꯆꯝꯕ ꯊꯧꯑꯣꯡ ꯑꯍꯨꯝ ꯑꯁꯤ ꯉꯥꯛꯅ ꯆꯠꯄꯤꯅꯕ ꯑꯃꯨꯛꯀ ꯍꯟꯅ ꯅꯤꯡꯁꯤꯡꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯗ ꯍꯧꯈꯤꯕ ꯄꯨꯡ 24ꯗ ꯀꯣꯚꯤꯗ-19 ꯑꯅꯧꯕ ꯀꯦꯁ 592 ꯊꯦꯡꯅꯈꯤ, ꯄꯣꯖꯤꯇꯤꯚ ꯑꯣꯏꯕ ꯃꯤꯑꯣꯏ ꯇꯔꯨꯛ ꯁꯤꯈꯤ꯫ ꯔꯥꯖ꯭ꯌ ꯁꯔꯀꯥꯔꯒꯤ ꯁ꯭ꯀꯨꯜ ꯐꯒꯠꯍꯟꯁꯤ ꯃꯤꯁꯟꯒꯤ ꯑꯅꯤꯁꯨꯕ ꯐꯦꯖꯇ ꯌꯥꯎꯒꯗꯕ ꯁ꯭ꯀꯨꯜ 60ꯒꯤ ꯃꯤꯡ ꯂꯥꯎꯊꯣꯛꯂꯦ꯫ ꯇꯨꯔꯤꯖꯝ ꯃꯟꯇ꯭ꯔꯤ ꯑꯣꯏꯅꯥꯝ ꯂꯨꯈꯣꯏꯅ ꯍꯥꯏꯔꯤ, ꯔꯥꯖ꯭ꯌ ꯑꯁꯤꯒꯤ ꯃꯔꯨꯑꯣꯏꯕ ꯏꯇꯤꯍꯥꯁꯀ ꯁꯥꯒꯣꯟꯅꯔꯕ ꯃꯐꯝꯁꯤꯡ ꯌꯣꯛꯈꯠꯇꯨꯅ ꯁꯔꯀꯥꯔꯅ ꯇꯨꯔꯤꯖꯝ ꯆꯥꯎꯈꯠꯍꯟꯅꯕ ꯂꯦꯞꯇꯅ ꯍꯣꯠꯅꯔꯤ꯫ ꯂꯩꯕꯥꯛ ꯑꯁꯤꯗ ꯀꯣꯚꯤꯗꯀꯤ ꯑꯅꯧꯕ ꯀꯦꯁꯀꯤ ꯃꯁꯤꯡ ꯍꯟꯊꯔꯛꯄ ꯑꯃꯗꯤ ꯅꯥꯕ ꯐꯕꯒꯤ ꯆꯥꯡ ꯍꯦꯟꯒꯠꯂꯛꯄꯗꯒꯤ ꯅꯥꯕ ꯐꯕꯒꯤ ꯆꯥꯡ ꯆꯥꯗ 96.16 ꯌꯧꯔꯦ ꯑꯃꯁꯨꯡ ꯚꯥꯔꯠꯇ ꯍꯧꯖꯤꯛ ꯐꯥꯎꯕꯗ ꯕꯦꯅꯤꯐꯤꯁꯔꯤꯁꯤꯡꯗ ꯀꯣꯚꯤꯗꯀꯤ ꯚꯦꯛꯁꯤꯟ ꯗꯣꯁ ꯀꯣꯇꯤ 27 ꯂꯥꯈ 23 ꯍꯦꯟꯅ ꯀꯥꯞꯈ꯭ꯔꯦ꯫ ꯄꯥꯎ ꯂꯣꯏꯖꯔꯦ꯫